ꯁꯣꯝꯗꯅꯦ ꯁꯦꯜ, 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 ꯁꯦꯜ꯫ ꯌꯣꯡꯆꯥꯛꯅꯦ, ꯌꯣꯡꯆꯥꯛ ꯂꯧꯕꯤꯌꯨ, ꯂꯧꯕꯤꯌꯨ, ꯌꯣꯡꯆꯥꯛ ꯁꯦꯜ ꯇꯧꯔꯤ ꯁꯣꯝꯗ꯫ ꯁꯣꯝꯗ ꯌꯣꯜꯂꯤ꯫ खराब वाला मत लेना। ꯌꯣꯡꯆꯥꯛꯅꯦ, ꯌꯣꯡꯆꯥꯛ, ꯌꯣꯡꯆꯥꯛ, ꯌꯣꯡꯆꯥꯛ꯫ जब लेना होगा, ꯌꯣꯡꯆꯥꯛ꯫ 100ꯒꯤ 10, 100ꯒꯤ 5, 100ꯒꯤ 5꯫ ꯀꯥꯇꯤ ꯏꯕꯦꯝꯃ꯫ ꯌꯣꯡꯆꯥꯛ। ꯀꯥꯇꯤꯁꯤꯁꯨ꯫ ꯀꯥꯇꯤꯁꯤꯁꯨ꯫ ꯌꯣꯡꯆꯥꯛ कब बाहर आएगा? ꯌꯣꯡꯆꯥꯛ कब बाहर आएगा? ꯁꯅꯥ ꯈꯤꯇ ꯍꯟꯗꯣꯛꯑꯣ꯫ ꯋꯥꯎ꯫ ꯄꯠꯇ꯭ꯔꯤꯕ ꯖꯥꯠꯂꯣ ꯁꯤꯕꯣ? This one is खराब। ꯃꯁꯥꯗꯤ ꯁꯣꯛꯑꯦ꯫ ꯁꯣꯛꯇꯗꯤ ꯀꯥꯏ, ꯅꯨꯃꯤꯠ ꯑꯁꯨꯛ ꯀꯨꯏꯕꯁꯦ ꯃꯣꯏꯅ ꯀꯩꯅꯣ ꯇꯧꯔꯒ ꯇꯧꯕꯤꯔꯝꯃꯗꯤ ꯀꯃꯥꯏꯅ ꯇꯧꯗ? ꯋꯥꯎ꯫ Much. Yes. ꯑꯗꯣ ꯃꯌꯥꯝ ꯀꯩꯅꯣ, ꯑꯩꯁꯦ ꯀꯩꯅꯣ ꯇꯧꯒꯦ, ꯌꯨꯝꯗꯒꯤ ꯀꯩꯅꯣ ꯇꯧꯔꯛꯑꯦꯕ, ꯏꯃꯥꯅ ꯑꯩꯈꯣꯏꯗ ꯌꯣꯡꯆꯥꯛ ꯄꯥꯟꯕꯅꯦꯕꯀꯣ, ꯑꯗꯨ ꯌꯣꯡꯆꯥꯛꯇꯣ ꯏꯃꯥꯅ ꯊꯥꯔꯛꯀꯦ, ꯊꯥꯔꯛꯀꯦ ꯍꯥꯏꯕꯁꯦ ꯀꯨꯏꯔꯕꯅꯦꯕ ꯍꯥꯏꯕ, ꯑꯗꯣ ꯐꯔꯛ ꯇꯥꯔꯦꯅ ꯇꯧ ꯂꯩ꯫ ꯑꯗꯣ ꯏꯃꯥꯅ ꯊꯥꯔꯛꯄꯗꯣ ꯐꯔꯛ ꯇꯥꯔꯦꯅ ꯍꯥꯏꯕꯗꯒꯤ ꯌꯣꯡꯆꯥꯛꯇꯨꯕꯨꯗꯤ ꯏꯃꯥꯒ ꯕꯕꯥꯒꯅ ꯍꯦꯛꯂꯛꯑꯦ, ꯑꯗꯣ ꯊꯥꯔꯛꯄꯗꯤ ꯏꯅꯥꯎꯅꯨꯄꯤ ꯌꯥꯏꯃꯗꯨꯅ ꯌꯣꯡꯆꯥꯛ ꯊꯥꯈ꯭ꯔꯦꯅ ꯍꯥꯏ꯫ ꯀꯨꯏꯔꯕꯅꯦ ꯑꯩ ꯍꯪꯕꯗ, ꯆꯥꯁꯨ ꯆꯥꯅꯤꯡꯕ ꯌꯣꯡꯆꯥꯛꯁꯦ, ꯑꯗꯒꯤ ꯌꯣꯡꯆꯥꯛꯁꯤꯁꯨ ꯈꯔꯥꯞ ꯑꯣꯏꯔꯦ, ꯍꯥꯏꯗꯤ ꯂꯣꯟꯊꯗꯅ ꯂꯣꯏꯅ ꯃꯥꯡꯉꯅꯤ ꯍꯥꯏꯕꯒꯤ ꯉꯥꯏꯍꯥꯛ ꯂꯩꯇ ꯍꯪꯉꯒ ꯑꯗꯨꯝ ꯇꯧ ꯂꯩꯔꯕꯅꯦꯕ ꯑꯩꯁꯦ꯫ ꯑꯗꯨ ꯌꯣꯡꯆꯥꯛꯁꯨ ꯂꯥꯛꯑꯦꯅ ꯍꯥꯏ꯫ ꯑꯗꯨꯅ ꯏꯃꯥ ꯏꯆꯥ ꯉꯁꯤꯁꯦ ꯌꯣꯡꯆꯥꯛ ꯂꯧꯔꯨꯈꯤꯒꯦ꯫ ꯍꯧꯖꯤꯛ ꯑꯌꯨꯛꯀꯤ ꯄꯨꯡ ꯀꯩꯅꯣ ꯇꯥꯔꯦ, ꯑꯌꯨꯛꯀꯤ ꯄꯨꯡ 10 ꯇꯥꯗꯣꯔꯦ꯫ ꯑꯗ ꯌꯣꯡꯆꯥꯛꯇꯣ ꯂꯧꯔꯨꯈꯤꯒꯦ꯫ ꯌꯣꯡꯆꯥꯛꯇꯣ ꯐꯨꯠꯇ꯭ꯔꯁꯨ ꯌꯥꯕꯒꯤ ꯐꯤꯕꯝꯅꯤ, ꯌꯧꯔꯛꯄꯒꯤ ꯐꯤꯕꯝꯗꯅꯤ ꯇꯧꯔꯤꯗꯣ꯫ ꯑꯗꯣ ꯀꯩꯅꯣꯅꯦꯕ, ꯃꯌꯥꯡ ꯏꯝꯐꯥꯜꯗꯒꯤ ꯊꯥꯈꯤꯕꯅꯦꯕ꯫ ꯑꯗꯣ ꯊꯥꯈꯤꯕꯗꯣ ꯃꯌꯥꯡ ꯏꯝꯐꯥꯜꯗꯒꯤ ꯕꯖꯥꯔꯐꯥꯎ ꯊꯥꯕꯗꯗꯤ ꯅꯨꯃꯤꯠꯇꯨꯗ ꯑꯗꯨꯝ ꯆꯠꯈ꯭ꯔꯦꯕ꯫ ꯑꯗꯨꯒ ꯀꯩꯅꯣꯗꯒꯤ, ꯏꯝꯐꯥꯜꯗꯒꯤ ꯑꯩꯈꯣꯏꯒꯤ ꯀꯩꯅꯣꯗ ꯊꯥꯔꯛꯄꯗꯣ, ꯑꯗ ꯑꯦꯌꯥꯔꯄꯣꯔꯠꯇ, ꯗꯦꯜꯂꯤꯗ ꯊꯥꯔꯛꯄꯗ ꯅꯨꯃꯤꯠ 3ꯅꯤ ꯑꯃꯁꯨ ꯑꯗꯨꯗ ꯄꯜꯂꯒ ꯂꯩꯈ꯭ꯔꯦꯅ ꯍꯥꯏꯕ꯫ ꯑꯗꯨꯅ ꯄꯣꯠꯇꯣ ꯈꯪꯗꯦ ꯀꯃꯥꯏꯅ ꯇꯧꯔꯝꯗꯣꯏꯅꯣ, ꯑꯗꯣ ꯆꯠꯂꯒ ꯌꯦꯡꯉꯁꯤ, ꯄꯣꯠꯇꯣ ꯂꯧꯁꯜꯂꯨꯔꯁꯤ꯫ ꯑꯗꯣ ꯅꯨꯡꯁꯥꯒ ꯁꯥ ꯂꯧꯕ ꯆꯠꯂꯦ, ꯌꯣꯡꯆꯥꯛ ꯂꯧꯕ ꯆꯠꯂꯦ ꯑꯩꯈꯣꯏ꯫ ꯅꯪ ꯀꯥꯏ ꯆꯠꯂꯤꯅꯣ? ꯁꯟꯗꯦꯅꯤꯅ ꯕꯟ ꯑꯣꯏ, ꯁꯣꯝꯗ ꯆꯪꯉꯣꯅ ꯍꯥꯏ꯫ ꯁꯤ ꯁꯣꯝ ꯅꯥꯀꯟꯗ ꯑꯣꯏ ꯃꯥꯜꯂꯦ꯫ EZ, EZ और EI करके है, ये ले लीजिए। ले लो। हाँ। ꯐꯪꯉꯦ, ꯐꯪꯉꯦ, ꯄꯣꯠ ꯐꯪꯉꯦ꯫ ꯑꯩ ꯄꯣꯁ ꯑꯣꯐꯤꯁꯇ ꯂꯩꯔꯤ, ꯄꯣꯠ ꯂꯧꯔꯦ꯫ ꯆꯥꯕꯗꯪ ꯀꯟꯕ꯭ꯔꯕ? ꯂꯥꯖꯄꯠ ꯅꯒꯔ ꯃꯥꯔꯀꯦꯠꯇ ꯇꯣꯃꯩꯒ ꯑꯅꯤꯁꯦ ꯌꯦꯡꯉꯨ꯫ ꯇꯣꯃꯩ, ꯔꯤꯜꯁꯇ ꯍꯥꯞꯄꯤꯔꯒꯦ, ꯆꯠꯂꯣ꯫ ये किसका है? ꯄꯣꯠ ꯌꯧꯔꯛꯑꯦ꯫ ꯕꯣꯔꯥꯁꯤꯁꯨ ꯌꯥꯝ ꯇꯥꯏꯠ ꯑꯣꯏꯕꯅꯦ꯫ ꯕꯣꯔꯥꯗꯣ ꯀꯩꯅꯣꯅ ꯁꯤꯖꯔꯅ ꯀꯛꯑꯣ꯫ ꯀꯛꯊꯠꯂꯒꯦ ꯑꯩꯅ꯫ ꯀꯛꯑꯣ꯫ सना, सीजर एक बार लेकर आना। एक बार सीजर दे दो ना। ꯑꯣꯏ ꯃꯥ, ꯉꯝꯗ꯭ꯔꯦ꯫ हाँ, हो गया। ꯕꯣꯛꯁꯇꯨꯁꯨ ꯁꯥꯡꯅ ꯀꯛꯑꯣ꯫ ꯁꯥꯡꯅ ꯀꯛꯎ ꯍꯥꯏꯔꯣ, ꯀꯃꯥꯏꯅ ꯀꯛꯎ ꯍꯥꯏꯅꯣ? ꯁꯥꯡꯅ ꯀꯛꯑꯣ꯫ ꯑꯗꯨꯒ ꯄꯨꯂꯞ ꯁꯟꯗꯣꯛꯁꯦ꯫ ꯍꯣꯏ, ꯃꯥ꯫ ꯃꯈꯣꯛ ꯂꯤꯊꯣꯛꯄ ꯍꯧꯔꯛꯑꯦ꯫ ꯌꯦꯡꯉꯨ, ꯌꯦꯡꯉꯨ, ꯀꯩꯅꯣꯝ ꯂꯤꯊꯣꯛꯄ ꯍꯧꯔꯛꯑꯦ ꯇꯨ, ꯀꯩꯅꯣꯝ ꯇꯨ꯫ ꯂꯤꯊꯣꯛꯄ ꯍꯧꯔꯛꯑꯦ ꯃꯌꯥꯝ, ꯀꯔꯤ ꯁꯤ ꯃꯥꯜꯂꯤ? ꯀꯩꯅꯣ? ꯁꯤ ꯀꯩꯅꯣ? ꯍꯟꯇꯣꯛꯑꯣ ꯁꯅꯥ꯫ ꯂꯤꯊꯣꯔꯦ, ꯂꯤꯊꯣꯔꯦ, ꯑꯃꯇꯪ ꯂꯤꯊꯣꯔꯦ꯫ ꯂꯦꯟꯕꯒ ꯆꯥꯟꯅꯕꯖꯥꯠ ꯅꯠꯇꯦꯗ꯫ ꯌꯦꯡꯅꯤꯡꯃꯟꯗꯅ ꯀꯩꯅꯣ ꯇꯧꯋꯦ ꯑꯗꯣ꯫ ꯑꯩꯅ ꯁꯦꯒꯥꯏꯅꯤꯡꯉꯦ꯫ ꯁꯦꯂꯥ꯫ ꯀꯥꯇꯤꯁꯤꯁꯨ꯫ ꯌꯣꯡꯆꯥꯛ कब बाहर आएगा? ꯌꯣꯡꯆꯥꯛ कब बाहर आएगा? ꯌꯣꯡꯆꯥꯛ अभी बाहर आ रहे हैं। बाहर आने वाला है, ये बाहर आने वाला है। कहाँ जाके आ गया स्टेला? सामान लेने गया है, आप सो रहा था ना, इसलिए हमने जगाया नहीं है। तो सामान तो कोरियर वाला घर पहुंचाना चाहिए। कोरियर वो वाला, पोस्ट ऑफिस में। हाँ। तो पोस्ट ऑफिस वाला भी तो वो लोग पहुंचाते हैं ना, क्या बात कर रहे हैं? हमें नहीं पहुंचाएंगे करके। ये बॉक्स खुल गया ना? ꯁꯅꯥ ꯈꯤꯇ ꯍꯟꯗꯣꯛꯑꯣ꯫ ꯋꯥꯎ꯫ ꯄꯠꯇ꯭ꯔꯤꯕ ꯖꯥꯠꯂꯣ ꯁꯤꯕꯣ? This one is खराब. ꯃꯁꯥꯗꯤ ꯁꯣꯛꯑꯦ꯫ ꯁꯣꯛꯇꯗꯤ ꯀꯥꯏ, ꯅꯨꯃꯤꯠ ꯑꯁꯨꯛ ꯀꯨꯏꯕꯁꯦ ꯃꯣꯏꯅ ꯀꯩꯅꯣ ꯇꯧꯔꯒ ꯇꯧꯕꯤꯔꯝꯃꯗꯤ ꯀꯃꯥꯏꯅ ꯇꯧꯗ? ꯋꯥꯎ꯫ Much. ꯈꯤꯇꯪ ꯁꯟꯇꯣꯛꯑꯣ꯫ ꯋꯥꯎ꯫ ꯋꯥꯎ, ꯋꯥꯎ꯫ ꯈꯔ ꯁꯟꯇꯣꯛꯑꯣ꯫ थोड़े थोड़े खराब हो गए। मैं इसको बाहर निकाल। ꯍꯣꯏ, ꯃꯥ꯫ इसके अंदर है, होता भी क्या है? ꯌꯣꯡꯆꯥꯛꯅꯦ, ꯌꯣꯡꯆꯥꯛ꯫ ꯂꯥꯛꯑꯦ, ꯂꯥꯛꯑꯦ, ꯌꯧꯔꯛꯑꯦ꯫ ꯌꯣꯡꯆꯥꯛ ꯌꯧꯔꯛꯑꯦ꯫ ꯑꯩ ꯑꯣꯏꯅ ꯌꯣꯜꯂꯨꯔꯁꯤꯔꯥ ꯈꯪꯗꯦ, ꯑꯩꯈꯣꯏ ꯁꯤ ꯃꯆꯤꯟꯁꯤꯗ꯫ ꯑꯣ꯫ ꯑꯅꯧꯕ ꯍꯥꯞꯄꯤ ꯍꯥꯏꯕꯅꯦ, ꯁꯤꯡꯖꯨ ꯆꯥꯅꯕ꯫ ꯑꯁꯪꯕꯈꯩꯁꯦ ꯑꯣꯏꯔꯝꯅꯤ꯫ ꯁ꯭ꯇꯦꯂꯥ, ꯅꯀꯣꯛꯇꯣ꯫ थोड़े थोड़े खराब हो गए। ꯌꯨꯝꯗꯒꯤ ꯄꯤꯔꯛꯄꯅꯦ ꯁꯦ, ꯕꯣꯛꯁ ꯃꯅꯨꯡꯗ ꯌꯥꯎꯕꯁꯦ, ꯌꯥꯎꯕꯁꯤꯡꯁꯦ, ꯀꯩꯅꯣꯁꯤꯡꯁꯤꯅ, ꯑꯃꯨꯕꯁꯤꯡꯁꯦ ꯃꯁꯥꯁꯦ ꯁꯣꯛꯏꯕ ꯁꯤꯁꯤꯡꯁꯦ꯫ ꯀꯌꯥ ꯁꯨꯔꯦ ꯃꯁꯤꯡ ꯊꯤꯔꯤ ꯑꯃꯁꯦ꯫ ꯁꯤꯅ ꯃꯁꯥ ꯁꯣꯛꯇꯕꯈꯩꯅꯦ ꯁꯤꯁꯤꯅ꯫ ꯁꯤꯅ ꯃꯁꯥ ꯁꯣꯛꯇꯕꯅꯦꯕ, ꯑꯁꯣꯝꯒꯤꯁꯤꯅ ꯀꯩꯅꯣ ꯇꯧꯗꯗꯤ ꯌꯥꯔꯔꯣꯏ꯫ ꯁꯤꯉꯩꯁꯤꯅ ꯃꯁꯥ ꯁꯣꯛꯄ ꯉꯥꯛꯇ ꯑꯣꯏꯔꯦ꯫ ꯄꯥꯝꯃꯨꯏꯌꯦ꯫ ꯃꯁꯥ ꯁꯣꯛꯄ ꯍꯥꯏꯁꯦ ꯃꯀꯨꯗꯪ ꯃꯨꯁꯟꯕꯅꯦꯕ꯫ ꯃꯀꯨꯗꯪꯅꯦ, ꯃꯔꯨꯗꯤ ꯂꯣꯏ ꯂꯤꯔꯤ ꯑꯗꯨꯝ꯫ ꯂꯣꯏꯔꯦ, ꯂꯣꯏꯔꯦ, ꯏꯕꯦꯝꯃ꯫ ꯆꯥꯝꯃꯒ ꯀꯌꯥꯅꯣꯝ ꯍꯥꯏꯈ꯭ꯔꯦ꯫ ꯆꯥꯝꯃꯒꯅꯦ, ꯌꯥꯡꯈꯩꯒ ꯀꯌꯥꯅꯣꯝ ꯁꯨꯈ꯭ꯔꯕꯅꯤ꯫ 78, 78, 79, 80, 91, 92, ꯁꯣꯝꯗ ꯑꯃꯒ ꯌꯥꯝ ꯀꯟꯅ, ꯁꯦꯜꯅꯦ, ꯁꯦꯜꯅꯦ, ꯁꯦꯜ, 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 ꯁꯦꯜ꯫ ꯌꯣꯡꯆꯥꯛꯅꯦ, ꯌꯣꯡꯆꯥꯛ ꯂꯧꯕꯤꯌꯨ, ꯂꯧꯕꯤꯌꯨ, ꯌꯣꯡꯆꯥꯛ ꯁꯦꯜ ꯇꯧꯔꯤ ꯁꯣꯝꯗ꯫ ꯌꯣꯜꯂꯤ, ꯌꯣꯜꯂꯤ꯫ खराब वाला मत लेना। ꯌꯣꯡꯆꯥꯛꯅꯦ, ꯌꯣꯡꯆꯥꯛ, ꯌꯣꯡꯆꯥꯛ, ꯌꯣꯡꯆꯥꯛ꯫ जब लेना होगा ꯌꯣꯡꯆꯥꯛ, 100ꯒꯤ 10, 100ꯒꯤ 5, 100ꯒꯤ 5꯫ जब ꯌꯣꯡꯆꯥꯛ लेना होगा तो नीचे वाला नहीं लेना, क्योंकि खराब होता है। ꯂꯨꯄꯥ 100ꯒꯤ 5, ꯂꯨꯄꯥ 100ꯒꯤ 5꯫ ꯌꯣꯡꯆꯥꯛ 200 ꯁꯨꯔꯦ ꯍꯧꯖꯤꯛꯇ꯫ 200 ꯁꯨꯔꯦ? 100ꯒꯤ 5, 5ꯗ ꯂꯧꯔꯣ, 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 ꯂꯧꯔꯣ꯫